ꯈꯨꯔꯨꯝꯖꯔꯤ ꯀꯪꯂꯩꯄꯥꯛ, ꯅꯨꯡꯁꯤꯌꯦ ꯌꯥꯝꯅ, ꯂꯥꯛꯅꯤꯡꯉꯦ꯫ I love you. ILPꯒꯤ ꯆꯠꯅꯕꯗꯨ ꯌꯥꯝ ꯅꯨꯡꯉꯥꯏꯌꯦ, ꯑꯗꯣ ꯐꯥꯔꯁ ꯁ꯭ꯇꯦꯞꯅꯤ, ꯃꯌꯥꯝꯅ ꯌꯥꯝ ꯀꯟꯅ ꯍꯣꯠꯅꯩ꯫ ꯌꯥꯝ ꯅꯨꯡꯉꯥꯏꯌꯦ꯫ ꯐꯥꯔꯁ ꯁ꯭ꯇꯦꯞꯅꯤ꯫ ILP ꯆꯠꯅꯕꯁꯦ ILPꯁꯦ ꯌꯦꯡꯁꯦ꯫ ꯌꯦꯡꯁꯦ꯫ ꯑꯗꯣ ꯌꯥꯝ ꯀꯟꯅ ꯍꯣꯠꯅꯔꯤ ꯃꯌꯥꯝꯅ, ꯌꯥꯝ ꯅꯨꯡꯁꯤ꯫ Thank you. ꯑꯗꯨꯕꯨ ꯃꯤꯒꯤ, ꯑꯩꯈꯣꯏꯒꯤ ꯏꯁꯥꯒꯤ ꯊꯕꯛ ꯁꯨꯕꯗ ꯏꯀꯥꯏꯕꯤꯒꯅꯨ꯫ ꯏꯁꯥꯒꯤ ꯊꯕꯛ ꯁꯨꯕꯗ ꯆꯤꯜꯍꯥꯎ ꯊꯤꯕ ꯍꯧꯅꯗꯦ꯫ ꯑꯩꯒꯤꯁꯨ ꯑꯉꯝ ꯑꯉꯝꯕ ꯈꯣꯡꯎꯞ ꯁꯦꯝꯒꯦꯔꯥ, ꯁꯝ ꯀꯛꯀꯦꯔꯥ, ꯍꯤꯡꯅꯕꯒꯤ ꯂꯝꯕꯦꯜꯗ ꯌꯥꯝꯅ ꯑꯣꯅꯦꯁꯂꯤ, ꯗꯤꯒꯅꯤꯇꯤ ꯂꯩꯅ ꯊꯕꯛ ꯇꯧꯕꯗꯨꯅꯤ ꯏꯝꯄꯣꯔꯇꯦꯟꯁꯦ꯫ ꯑꯃꯦꯔꯤꯀꯥꯗꯁꯨ ꯃꯤ ꯂꯣꯏꯅꯃꯛ ꯑꯥꯎꯠꯁꯥꯏꯗꯔ ꯇꯧꯍꯟꯗꯕ꯫ ꯌꯥ, ꯑꯩꯈꯣꯏ ꯏꯁꯥꯅ ꯇꯧꯖꯔꯒꯗꯤ ꯃꯤ ꯂꯣꯏꯅ ꯃꯄꯥ ꯊꯕꯛ ꯐꯪꯕ ꯉꯝꯃꯣꯏꯌꯦ, ꯃꯄꯥ꯫ ꯍꯣꯏ, ꯍꯣꯏ, ꯍꯣꯏ꯫ ꯀꯅꯥꯝꯇꯅ ꯊꯕꯛ ꯁꯔꯀꯥꯔꯒꯤ ꯊꯕꯛꯇꯤ ꯂꯣꯏ ꯇꯧꯕ ꯉꯝꯗ꯭ꯔꯕꯅꯤꯅ ꯃꯤ ꯂꯣꯏꯅ ꯃꯊꯥ ꯌꯥꯝ ꯁꯥꯔꯦ ꯃꯌꯥꯝꯁꯨ꯫ ꯅꯣꯡꯃꯒꯤ ꯀꯩꯒꯨꯝꯕ ꯈꯔ ꯇꯧꯗ꯭ꯔꯗꯤ ꯏꯁꯥꯒꯤ ꯊꯕꯛ, ꯅꯣꯡꯃꯒꯤ ꯄꯥꯝꯕꯤ ꯊꯥꯕ, ꯏꯁꯥꯒꯤ ꯀꯔꯤꯒꯤꯅꯣꯕ ꯇꯤꯜꯍꯧ ꯌꯥꯝ ꯇꯥꯡꯉꯦ ꯍꯥꯏ, ꯇꯤꯜꯍꯧ ꯂꯩꯔ ꯆꯥꯗꯣꯏ ꯀꯩꯒꯤꯅꯣꯕ? ꯑꯩ ꯇꯤꯜꯍꯧ ꯃꯄꯨꯝ ꯑꯃꯅ ꯅꯨꯃꯤꯠ 3ꯅꯤ ꯆꯠꯂꯦꯕ꯫ ꯅꯣꯡꯃꯒꯤ ꯆꯥꯛ ꯉꯥꯏꯔꯒ ꯑꯗꯨꯝ ꯀꯣꯟꯊꯣꯡꯗ ꯐꯝ ꯂꯩꯔꯒ꯫ ꯑꯩꯈꯣꯏꯒꯤꯗꯤ ꯏꯄꯥ ꯏꯄꯨ ꯍꯥꯛꯇꯛꯇꯒꯤ ꯃꯔꯣꯏ ꯅꯄꯥꯛꯄꯤ ꯅꯥꯀꯨꯞꯄꯤ ꯈꯤꯇꯪ ꯉꯧꯔꯒ ꯑꯗꯨꯝ ꯍꯥꯎꯋꯦꯕ꯫ ꯑꯣꯀꯦ, ꯉꯁꯤ ꯀꯩꯀꯩ ꯍꯦꯟꯖꯥꯡꯅꯣ? ꯌꯥ, ꯊꯕꯛ ꯁꯨꯕꯗ ꯇꯟꯕꯤꯒꯅꯣ, ꯅꯨꯡꯁꯤꯌꯦ ꯀꯪꯂꯩꯄꯥꯛ꯫ ꯉꯁꯤꯗꯤ ꯏꯆꯥ ꯊꯣꯏꯕꯤꯅ ꯁ꯭ꯔꯤꯝꯀ ꯑꯃ ꯁꯦꯝꯃꯝꯕꯅꯦ ꯃꯥꯅ꯫ ꯃꯁꯔꯨꯝꯒ ꯁ꯭ꯔꯤꯝꯀ ꯊꯣꯡꯕ ꯑꯃ꯫ ꯌꯥ, ꯊꯥꯡꯖꯤꯡ ꯃꯦꯠꯄ, ꯄꯥꯛꯅꯝ, ꯄꯥꯛꯅꯝ ꯑꯃ꯫ ꯑꯗꯒꯤ ꯁꯧꯒ꯭ꯔꯤꯁꯦ ꯑꯩꯅ ꯑꯌꯥꯏꯕ ꯑꯃ꯫ ꯃꯄꯥꯅꯤꯅꯦ ꯑꯝꯕ꯭ꯔꯨꯅ ꯃꯥꯒꯤ ꯅꯣꯔꯠ ꯀꯦꯔꯣꯂꯥꯏꯅꯥꯗꯒꯤ ꯄꯨꯔꯛꯄꯅꯦ꯫ ꯁꯧꯒ꯭ꯔꯤꯗꯨꯔꯣ? ꯌꯥ, ꯌꯥꯝ ꯍꯥꯎꯋꯦ꯫ ꯑꯝꯕ꯭ꯔꯥꯗꯤ ꯀꯥꯔꯤꯃꯌꯨꯝ ꯑꯩꯒꯤ ꯏꯅꯥꯎꯅꯦ꯫ ꯁꯥꯜꯃꯟꯁꯦ ꯃꯄꯥꯅ ꯌꯥꯏ꯫ ꯃꯄꯥ ꯁꯦꯡꯉꯣ꯫ ꯀꯥꯔꯣꯠ ꯈꯥꯕꯤꯗ ꯋꯥꯏꯠ ꯑꯣꯏꯌꯦ꯫ ꯕꯤꯇꯔ ꯂꯦꯃꯟ ꯍꯥꯏꯅꯦ꯫ ꯀꯥꯔꯣꯠ ꯈꯥꯕꯤ ꯑꯉꯧꯕ ꯖꯥꯠꯂꯥ? ꯈꯥꯕ꯭ꯔꯥ ꯌꯦꯡꯉꯣ꯫ ꯏꯆꯥ ꯊꯣꯏꯕꯤꯅ ꯍꯥꯏꯕ ꯑꯩꯒꯤ ꯕꯥꯔꯗꯦ ꯒꯤꯐꯅꯤ, ꯑꯩꯅ ꯄꯥꯝꯕꯤ ꯄꯥꯝꯕꯒꯤ꯫ ꯑꯩꯈꯣꯏ ꯍꯥꯟꯅꯒꯤꯗꯨꯒ ꯁꯤꯒ ꯀꯅꯥꯅ ꯈꯥꯒꯦ ꯌꯦꯡꯉꯨꯅꯦ꯫ I don't know, ꯌꯥꯝ ꯐꯖꯩꯌꯦ꯫ ꯃꯔꯨꯗꯤ ꯂꯧꯅꯤꯡꯉꯦ ꯑꯗꯣ꯫ ꯉꯁꯤꯗꯤ ꯁꯧꯒ꯭ꯔꯤ ꯑꯃ ꯑꯩꯅ ꯊꯣꯡꯖꯩ꯫ ꯃꯣꯏꯒꯤ ꯀꯩꯅꯣ ꯊꯣꯡꯉꯤ, ꯀꯩꯀꯩ ꯊꯣꯡꯕ ꯌꯥꯝ ꯂꯩ꯫ ꯑꯩꯒꯤꯗꯤ ꯁꯧꯒ꯭ꯔꯤꯁꯦ, ꯑꯗꯣ ꯑꯩꯈꯣꯏ ꯃꯄꯥꯗꯤ ꯌꯥꯝ ꯁꯥꯎꯋꯦ꯫ ꯑꯩꯒꯤ ꯐꯤꯁꯦ ꯌꯥꯝ ꯄꯥꯝꯖꯩꯌꯦ꯫ ꯑꯁꯦ ꯑꯩꯈꯣꯏꯒꯤ ꯏꯆꯦ ꯏꯕꯦꯝꯃ, ꯑꯩꯈꯣꯏꯒꯤ ꯍꯤꯌꯥꯏꯅꯨ ꯅꯣꯡꯊꯣꯝꯕꯝ ꯌꯥꯝ, ꯑꯗꯨꯅ ꯌꯥꯝ ꯅꯨꯡꯁꯤ ꯏꯆꯦ ꯏꯕꯦꯝꯃ꯫ ꯏꯆꯦ ꯏꯕꯦꯝꯃꯅ ꯄꯤꯔꯛꯄꯔꯥ? ꯍꯤꯌꯥꯏꯅꯨ ꯅꯣꯡꯊꯣꯝꯕꯝ ꯃꯄꯥ꯫ ꯃꯥꯅ ꯄꯤꯔꯛꯄ? ꯃꯥꯅ ꯄꯤꯕꯤꯔꯛꯄꯅꯦ, ꯅꯨꯡꯁꯤꯗ꯭ꯔꯥ? ꯕ꯭ꯌꯨꯇꯤꯐꯨꯜ꯫ ꯙꯔꯃ ꯂꯩꯕ ꯅꯨꯄꯤꯅꯦ꯫ ꯑꯣꯀꯦ꯫ ꯑꯩꯈꯣꯏꯒꯤ ꯀꯪꯂꯩꯆꯥꯁꯤꯡꯅ ꯁꯥꯕ ꯐꯤꯁꯤꯡꯁꯦ ꯑꯣꯟꯊꯣꯛꯅ ꯐꯖꯈ꯭ꯔꯦ꯫ ꯑꯩꯗꯤ ꯁ꯭ꯋꯥꯏꯒꯤ ꯐꯤ ꯂꯩꯕꯗꯤ ꯌꯥꯝ ꯄꯥꯝꯃꯨꯏ꯫ ꯑꯗꯣ ꯀꯪꯂꯩꯄꯥꯛꯇꯒꯤ ꯐꯤ ꯂꯩꯕꯗꯤ ꯄꯥꯝꯃꯨꯗꯦ꯫ ꯌꯥꯝ ꯄꯥꯝꯖꯕꯅꯤꯅ, ꯅꯨꯡꯁꯤꯕꯅꯤꯅ ꯑꯩꯒꯤ ꯌꯥꯝ ꯂꯩꯔꯦ꯫ ꯑꯗꯣ ꯏꯆꯥꯅꯨꯄꯤꯅ ꯀꯩꯅꯣ ꯇꯧꯒꯅꯤ ꯍꯥꯏ꯫ ꯌꯥꯝ ꯅꯨꯡꯁꯤꯌꯦ ꯉꯁꯤꯁꯦ꯫ ꯑꯩꯒꯤ ꯕꯔꯊꯗꯦꯁꯨ ꯑꯣꯏꯕꯅꯦ꯫ ꯑꯩꯗꯤ ꯆꯥꯛꯁꯦ ꯌꯥꯝꯅ ꯑꯩꯅ ꯇꯝꯃꯒ ꯍꯥꯞꯆꯔꯛꯑꯦ ꯉꯁꯤꯗꯤ꯫ ꯑꯗꯣ ꯆꯥꯛꯁꯦ ꯌꯥꯝ ꯆꯥꯅꯤꯡꯉꯦ꯫ ꯀꯥꯔꯣꯠ ꯑꯈꯥꯕꯤ ꯑꯉꯧꯕꯗꯨ ꯌꯦꯡꯉꯨꯅꯦ, ꯍꯥꯎꯕꯅꯦ꯫ ꯆꯥꯛꯁꯦ ꯌꯥꯝ ꯆꯥꯅꯤꯡꯉꯦ꯫ ꯑꯩꯅ ꯁꯧꯒ꯭ꯔꯤꯗꯤ ꯑꯗꯨꯝ ꯊꯣꯡꯉꯦ꯫ ꯑꯩꯈꯣꯏ ꯃꯄꯥꯅ ꯌꯥꯝ ꯁꯥꯎꯕꯅꯦ꯫ ꯑꯩꯗꯤ ꯆꯤꯜꯍꯥꯎ ꯊꯤꯗꯦ꯫ ꯁꯧꯒ꯭ꯔꯤꯗꯤ ꯀꯌꯥ ꯍꯩꯅꯗꯦ꯫ ꯊꯕꯛ ꯀꯟꯅ ꯁꯨꯕ is important. ꯍꯥ? ꯑꯗꯩ ꯑꯦꯚꯣꯀꯥꯗꯣꯁꯦ ꯌꯥꯝ ꯐꯩ ꯍꯥꯏ꯫ ꯐꯩ ꯍꯥꯏꯗꯅ ꯈꯔ ꯇꯣꯏꯅ ꯆꯥꯖꯔꯦ꯫ ꯌꯥꯝ ꯀꯥ ꯍꯦꯟꯅ ꯆꯥꯕꯗꯤ ꯐ ꯄꯣꯟꯇꯦ ꯑꯗꯨꯗꯤ꯫ ꯑꯣꯀꯦ꯫ ꯑꯩ ꯍꯞꯇꯥ ꯑꯃꯗ ꯑꯍꯨꯝꯗꯤ ꯆꯥꯖꯩ꯫ ꯌꯥ, ꯌꯥꯝ ꯀꯥ ꯍꯦꯟꯅ ꯆꯥꯕꯗꯤ ꯐ ꯄꯣꯟꯇꯦꯗ꯫ ꯌꯥ꯫ ꯑꯗꯨꯕꯨ ꯐꯦꯠ ꯈꯔ ꯌꯥꯎꯕꯖꯥꯠꯅꯤ꯫ ꯅꯣꯏꯔꯁꯨ ꯒꯨꯗ ꯑꯣꯏꯜꯗꯤ ꯑꯣꯏꯕ꯫ ꯑꯗꯨꯅ ꯑꯩꯈꯣꯏꯒꯤ ꯀꯪꯂꯩꯄꯥꯛꯇ ꯊꯥꯕꯗ ꯌꯥꯝ ꯆꯥꯟꯅꯩꯌꯦ꯫ ꯄꯥꯜꯂꯦ, ꯄꯥꯜꯂꯦ, ꯌꯥꯝ ꯄꯥꯜꯂꯦ꯫ ꯀꯪꯂꯩꯄꯥꯛꯇꯤ ꯌꯥꯝ ꯐꯕ ꯃꯐꯝꯅꯦ, ꯃꯄꯥ꯫ ꯌꯥꯝ ꯄꯥꯜꯂꯦ꯫ ꯑꯁ, ꯈꯨꯍꯥꯎ ꯑꯃ ꯆꯥꯗꯦ꯫ ꯃꯁꯤ ꯑꯩꯈꯣꯏ ꯈꯔ ꯇ꯭ꯔꯣꯄꯤꯀꯦꯜ ꯀ꯭ꯂꯥꯏꯃꯦꯠꯇ ꯆꯥꯟꯅꯕ ꯖꯥꯠꯅꯤ꯫ ꯃꯦꯛꯁꯤꯀꯣꯔꯣꯝꯗꯩ ꯂꯥꯛꯄꯅꯦ ꯑꯦꯚꯣꯀꯥꯗꯣꯗꯣ, ꯑꯣꯀꯦ꯫ ꯀꯥꯂꯤꯐꯣꯔꯅꯤꯌꯥꯔꯣꯝꯗꯒ꯫ ꯑꯏꯪꯕꯗ ꯍꯧ ꯉꯝꯖꯥꯠ ꯅꯠꯇꯦ꯫ ꯑꯣꯀꯦ꯫ ꯊꯥꯡꯖꯤꯡꯗꯤ ꯑꯗꯨꯝ, ꯊꯥꯡꯖꯤꯡꯒ ꯃꯣꯔꯣꯛ ꯑꯇꯦꯛꯄꯒ ꯃꯦꯠꯄꯗ꯫ ꯏꯃꯥ꯫ ꯑꯩꯗꯤ ꯌꯥꯝ ꯀꯟꯅ ꯃꯄ꯭ꯔꯥꯡ ꯍꯥꯏꯗꯣ ꯃꯄꯥ꯫ ꯌꯥ, ꯑꯩ ꯌꯥꯝ ꯆꯥꯗꯦ, ꯈꯤꯇꯪ ꯆꯥ ꯇꯣꯛꯈ꯭ꯔꯦ꯫ ꯅꯪꯗꯤ ꯈꯪꯄꯣꯟꯇꯦ꯫ ꯃꯄ꯭ꯔꯥꯡ ꯍꯥꯏꯗꯣ ꯌꯦꯡꯉꯣ꯫ ꯌꯥ꯫ ꯃꯄ꯭ꯔꯥꯡꯁꯦ ꯍꯨꯛꯈꯤꯒꯦ꯫ ꯅꯪ ꯍꯨꯔꯥꯜꯂ ꯄꯨꯔꯛꯄꯗꯣ ꯅꯠꯇ꯭ꯔꯣ? ꯑꯦꯌꯥꯔꯄꯣꯔꯠꯇ ꯐꯥꯗꯒꯤ ꯀꯣꯏꯇꯥꯟ ꯇꯥꯟꯅꯔꯛꯄꯗꯣ꯫ ꯊꯥꯡꯖꯤꯡ ꯃꯄꯥꯝꯅ ꯁꯥꯜꯃꯟꯗ ꯍꯦꯟ ꯄꯣꯟꯇꯦꯅꯦ ꯃꯄꯥ꯫ Okay, okay. ꯆꯥꯔꯛꯈꯤꯕ ꯍꯦꯕꯤꯠꯁꯦ ꯃꯄꯥ꯫ ꯌꯥ, ꯌꯥ꯫ ꯑꯩꯈꯣꯏꯗꯤ ꯄꯥꯝꯖꯅ ꯅꯨꯡꯁꯤꯅ ꯆꯥꯕꯗꯣ꯫ ꯑꯁ, ꯐꯥꯖꯤ ꯉꯁꯤꯗꯤ ꯄꯨꯛ ꯆꯥꯛꯈꯣꯝ ꯌꯥꯝ ꯆꯥꯎ ꯆꯥꯎ ꯂꯧꯈꯠꯂꯦꯍꯦ꯫ ꯆꯥꯛ ꯂꯥꯝꯕ ꯃꯥꯜꯂꯦ꯫ ꯁꯤ ꯀꯩꯅꯣꯗꯨꯗꯤ ꯄꯥꯛꯅꯝꯗꯨ ꯌꯦꯡꯉꯣ꯫ ꯆꯥꯛꯇꯤ ꯅꯨꯡꯇꯤꯒꯤ ꯂꯥꯝꯃꯤꯗ ꯃꯄꯥ, ꯆꯥꯗꯕꯩ ꯋꯥꯅꯤ꯫ ꯆꯥꯕ ꯌꯥꯝ ꯐꯕꯅꯤꯅ ꯕꯦꯔꯥ ꯂꯩꯔꯦ꯫ ꯈ꯭ꯋꯥꯡ ꯆꯥꯗꯦ ꯃꯄꯥ꯫ ꯈꯥꯖꯤꯡꯗꯨ ꯌꯦꯡꯉꯣ, ꯏꯆꯥ ꯊꯣꯏꯕꯤꯒꯤ ꯃꯁꯔꯨꯝꯒ ꯈꯥꯖꯤꯡꯒ ꯊꯣꯡꯕꯗꯨ ꯌꯦꯡꯉꯣ꯫ ꯃꯥꯅꯗꯤ ꯌꯥꯝ ꯍꯥꯎꯋꯦ, ꯑꯩꯗꯤ ꯑꯃꯅꯤ ꯆꯥꯏ꯫ ꯑꯩꯉꯣꯟꯗꯁꯨ ꯇꯨꯝꯃꯤꯉꯩꯗ ꯄꯤꯔꯝꯃꯤ꯫ ꯀꯣꯔꯤꯌꯟ ꯁ꯭ꯇꯥꯏꯜ ꯑꯣꯏꯕ꯭ꯔꯥ ꯀꯩꯅꯣ ꯃꯥꯏ꯫ ꯑꯩ ꯁꯥꯎꯅꯤꯡꯅ ꯊꯝꯃꯝꯃꯤꯅꯤ꯫ ꯌꯥꯝ ꯍꯩ꯫ ꯆꯥꯕ ꯊꯛꯄꯗꯤ ꯃꯃꯥ ꯃꯄꯥ ꯂꯧꯕꯅꯤꯅ ꯌꯥꯝ ꯍꯩ꯫ ꯌꯥꯔꯦ ꯃꯄꯥ, ꯈꯥꯖꯤꯡ ꯌꯥꯝ ꯆꯥꯕ ꯐꯄꯣꯟꯇꯦ꯫ ꯑꯣꯀꯦ꯫ ꯑꯁ, ꯏꯆꯥ ꯊꯣꯏꯕꯤꯒꯤ ꯈꯥꯖꯤꯡꯁꯤꯗꯤ ꯃꯄꯥ꯫ ꯍꯥꯎꯕ꯭ꯔꯥ? ꯀꯣꯔꯤꯌꯟꯒꯤ ꯁ꯭ꯇꯥꯏꯜ꯫ ꯅꯨꯡꯇꯤꯒꯤ ꯊꯣꯡꯉꯦ ꯃꯥꯒꯤ ꯁꯔꯨꯛ꯫ ꯃꯥ ꯃꯥ ꯄꯥꯝꯕ ꯍꯥꯏꯇꯥꯔꯦ꯫ ꯃꯥ ꯆꯥꯛ ꯌꯥꯝ ꯆꯥꯗꯦ, ꯑꯐꯕ ꯆꯥꯏ꯫ ꯀꯥꯔꯣꯠ ꯑꯈꯥꯕꯤꯁꯦ ꯏꯆꯥ ꯊꯣꯏꯕꯤꯅ ꯂꯧꯔꯛꯑꯦ, ꯑꯗꯣ ꯑꯩꯗꯤ ꯇꯨꯝꯃꯦ꯫ ꯃꯥ ꯍꯧꯖꯤꯛ ꯀꯃꯥꯏꯅ ꯇꯧꯒꯦ? ꯃꯍꯥꯎ ꯀꯃꯥꯏꯅ ꯇꯧꯒꯦ ꯌꯦꯡꯉꯣ꯫ ꯑꯩꯈꯣꯏꯗꯨꯒ ꯀꯃꯥꯏꯅ ꯇꯧꯒꯦ? ꯑꯁꯪꯕꯗꯨꯒ꯫ ꯈꯥꯕꯩ ꯖꯥꯠꯇꯨ ꯀꯃꯥꯏꯅ ꯇꯧꯒꯦ ꯌꯦꯡꯉꯣ꯫ ꯃꯥꯅ ꯉꯧꯔꯣꯛ ꯉꯧꯋꯦ꯫ ꯈꯥꯕ꯭ꯔꯥ, ꯁꯨꯡꯈꯥ ꯈꯥꯗꯕ꯭ꯔꯥ, ꯀꯃꯥꯏꯅ ꯇꯧꯒꯦꯕ? ꯈꯥꯗꯤꯌꯦ? ꯈꯥꯏꯌꯦ꯫ ꯑꯣꯀꯦ꯫ ꯑꯗꯨꯅ ꯍꯦꯟꯅ ꯈꯥꯕ꯭ꯔꯣ? ꯃꯁꯛꯇꯤ ꯌꯥꯝ ꯐꯖꯩ, ꯄꯨꯡꯗꯣꯟꯗꯧ ꯇꯧꯋꯤ꯫ ꯌꯞ, ꯌꯥꯝ ꯐꯖꯩꯌꯦ꯫ ꯃꯁꯦ ꯑꯩꯈꯣꯏ ꯀꯪꯂꯩꯄꯥꯛ ꯊꯥꯟꯗ ꯌꯥꯗꯦ꯫ ꯑꯩꯅ ꯏꯁꯄꯤꯅꯥꯁ ꯃꯔꯨ, ꯑꯗꯒꯤ ꯀꯩꯀꯩ ꯃꯔꯨ ꯌꯥꯝ ꯄꯨꯖꯕꯅꯦ꯫ ꯁꯤ ꯔꯤꯚꯔ ꯄꯥꯞꯁꯤꯁꯨ ꯃꯆꯦꯠ ꯑꯃ ꯌꯦꯡꯉꯣꯅ꯫ ꯑꯩꯗꯤ ꯑꯃ ꯂꯣꯏ ꯆꯥꯊꯣꯛꯈ꯭ꯔꯦ ꯏꯊꯟꯗ꯫ ꯑꯗꯒꯤ ꯄꯥꯛꯅꯝꯁꯤꯁꯨ ꯃꯇꯦꯛ ꯑꯃ ꯆꯥꯎ꯫ ꯑꯩꯗꯤ ꯅꯪꯗ꯭ꯔꯦ, ꯍꯌꯦꯡ ꯆꯥꯒꯦ꯫ ꯕꯣꯔꯥ ꯌꯥꯝ ꯆꯥꯅꯤꯡꯉꯦ, ꯑꯗꯣ ꯄꯥꯛꯅꯝꯗ ꯍꯦꯛꯇ ꯑꯣꯟꯊꯕ꯫ ꯄꯥꯛꯅꯝꯅ ꯐꯩꯗ꯫ ꯕꯣꯔꯥꯗꯤ ꯊꯥꯎ ꯌꯥꯝ ꯊꯥꯎ ꯌꯥꯝ ꯌꯥꯎꯕꯗꯣ ꯕꯣꯔꯥꯗꯤ ꯌꯥꯝ ꯆꯥꯅꯤꯡꯉꯦ꯫ ꯄꯥꯛꯅꯝꯅ ꯐꯔꯦ꯫ ꯍꯥꯎꯕꯗꯤ ꯌꯥꯝ ꯆꯥꯅꯤꯡꯕꯗꯣ ꯃꯤꯑꯣꯏꯕꯅꯤꯅ꯫ ꯌꯥꯝ ꯐꯩ ꯍꯥꯏ꯫ ꯑꯩꯈꯣꯏꯒꯤ ꯀꯪꯂꯩꯄꯥꯛ ꯇꯟꯕꯗꯤ ꯌꯥꯗ꯭ꯔꯦ꯫ ꯃꯤꯅ ꯊꯕꯛ ꯁꯤꯜꯍꯟꯕꯗꯤ ꯐꯠꯇꯦ꯫ ꯑꯁ, ꯃꯁꯤꯒꯤ ꯋꯥꯏꯠꯀꯤ ꯀꯥꯔꯣꯠ ꯑꯈꯥꯕꯤꯁꯤꯗꯤ ꯑꯩꯈꯣꯏ ꯀꯪꯂꯩꯄꯥꯛ ꯊꯥꯗ ꯌꯥꯔ꯫ ꯃꯍꯥꯎ ꯊꯣꯛꯄ꯭ꯔꯣ? ꯍꯥꯎꯋꯦꯕ꯫ ꯁꯣꯏꯕ ꯍꯦꯜꯂꯦ꯫ ꯈ꯭ꯋꯥꯏ ꯍꯣꯡꯕ ꯁꯦꯂꯔꯤ꯫ ꯏꯔꯣꯝꯕꯁꯨ ꯌꯥꯏ, ꯍꯋꯥꯏꯗ ꯊꯥꯛꯄꯁꯨ ꯌꯥꯏ, ꯀꯥꯡꯍꯧꯗꯁꯨ ꯌꯥꯏ꯫ ꯈ꯭ꯋꯥꯡ ꯍꯥꯝꯕ ꯂꯐꯨꯒꯨꯝꯕꯅꯦ ꯃꯁꯦ꯫ ꯑꯩꯈꯣꯏꯗꯤ ꯂꯐꯨ ꯌꯥꯝ ꯐꯩꯗ꯫ ꯑꯩꯅ ꯕꯣꯔꯥꯗꯤ ꯌꯥꯝ ꯆꯥꯅꯤꯡꯕ꯫ ꯊꯥꯎ ꯀꯤꯗꯅ ꯀꯌꯥ ꯆꯥꯗ꯭ꯔꯦ꯫ ꯄꯥꯛꯅꯝꯗꯣ ꯍꯥꯎꯕ꯭ꯔꯣ? ꯌꯥꯔꯦ꯫ ꯔꯤꯚꯔ ꯕꯥꯞꯇꯣ ꯃꯆꯦꯠ ꯑꯃ ꯌꯦꯡꯉꯨ꯫ ꯉꯥꯗꯣ ꯌꯥꯝ ꯍꯥꯎꯋꯦ꯫ ꯑꯗꯨ ꯔꯤꯚꯔ ꯕꯥꯞ ꯑꯌꯥꯏꯕꯗꯣ ꯌꯦꯡꯉꯨ꯫ ꯔꯤꯚꯔ ꯕꯥꯞ ꯍꯥꯏꯁꯦ ꯉꯥꯍꯧꯒꯨꯝꯕꯩ ꯇꯥꯏꯞ ꯍꯥꯏꯇꯥꯔꯦ꯫ ꯈꯪꯗꯦ, ꯃꯣꯏ ꯚꯦꯠꯅꯥꯃꯤꯁꯇꯗꯤ ꯃꯣꯏ ꯌꯥꯝ ꯐꯩꯌꯦ꯫ ꯑꯩꯈꯣꯏ ꯀꯪꯂꯩꯄꯥꯛꯇꯁꯨ ꯉꯥꯍꯧꯒꯤ ꯇꯥꯏꯞ, ꯐꯕꯧ ꯉꯥ ꯑꯆꯧꯕꯒꯤ ꯇꯥꯏꯞ꯫ ꯑꯗꯨꯅ ꯃꯤ ꯌꯥꯝꯁꯤꯜꯂꯛꯑꯕꯅꯤꯅ꯫ ꯃꯍꯥꯎꯗꯤ ꯌꯥꯝ ꯊꯣꯛꯄꯅꯦ ꯑꯗꯨ ꯉꯥꯗꯣ꯫ ꯐꯖꯅ ꯍꯥꯎꯋꯦꯍꯦ꯫ ꯌꯥꯝ ꯍꯥꯎꯕꯅꯤ꯫ ꯃꯍꯥꯎ ꯑꯃ ꯇꯣꯉꯥꯟꯕ꯫ ꯍꯥꯎꯋꯦꯕ꯫ ꯇꯣꯉꯥꯟꯕ ꯑꯃ ꯊꯣꯛꯄꯅꯤ ꯃꯥꯏ꯫ ꯊꯥꯡꯖꯤꯡ ꯃꯅꯝ ꯇꯥꯕꯗꯗꯤ ꯆꯥꯛ ꯑꯗꯨꯝ ꯆꯪꯉꯦ ꯃꯄꯥ꯫ ꯐꯖꯅ ꯆꯥꯁꯟꯈ꯭ꯔꯦꯅꯦ ꯉꯁꯤꯗꯤ꯫ ꯁꯧꯒ꯭ꯔꯤ ꯍꯥꯎꯔ ꯃꯥꯜꯂꯦ꯫ ꯍꯥꯎ꯫ ꯉꯁꯤꯗꯤ ꯁꯧꯒ꯭ꯔꯤꯗꯨꯒ ꯃꯅꯤꯄꯨꯔꯗꯒꯤ ꯄꯨꯔꯛꯄ ꯈꯥꯖꯤꯡ ꯑꯀꯪꯕꯔꯥ ꯑꯉꯥꯡꯕꯔꯥ ꯑꯃ ꯌꯥꯎꯋꯤꯗꯣ꯫ ꯈꯥꯖꯤꯡ ꯊꯥꯛꯑꯦ, ꯕꯠ ꯁꯧꯒ꯭ꯔꯤꯒ ꯊꯥꯡꯖꯤꯡ ꯃꯦꯠꯄꯒ ꯍꯥꯏꯅꯔꯤꯅꯦ ꯕꯕꯥ꯫ ꯑꯣꯀꯦ꯫ ꯑꯩꯈꯣꯏ ꯑꯕꯣꯏꯗꯤ ꯁꯤꯗꯅ ꯆꯥꯛ ꯍꯦꯜꯂꯤꯅꯦ꯫ ꯃꯇꯝꯗꯨꯗ ꯁꯨꯕ ꯀꯜꯂꯦ ꯃꯈꯣꯏ ꯑꯕꯣꯏꯗꯤ꯫ ꯍꯣꯏꯅꯦ, ꯊꯕꯛꯄꯨ ꯁꯨꯔꯗꯤ ꯆꯥꯛ ꯄꯨꯡꯂꯥꯝꯗ ꯂꯥꯝꯕꯅꯤ꯫ ꯍꯧꯖꯤꯛꯇꯤ ꯁꯨꯕ ꯀꯟꯗꯕꯅꯤꯅ ꯑꯩꯈꯣꯏꯗꯤ ꯀꯩꯗꯧꯕ ꯇꯥꯏ? ꯈꯪꯗꯦ꯫ ꯃꯌꯥꯝꯅ ꯍꯦꯟꯅ ꯈꯪꯉꯝꯃꯅꯤ꯫ ꯆꯥꯛ ꯌꯥꯝ ꯆꯥꯗꯕ ꯇꯥꯔꯦ꯫ ꯑꯩꯈꯣꯏꯁꯨ ꯌꯥꯝ ꯆꯥꯅꯤꯡꯉꯤ ꯊꯕꯛꯇꯤ ꯁꯨꯗꯦ꯫ ꯁꯨꯃꯥꯏꯅ ꯁꯨꯝ ꯇꯧꯗꯅ ꯍꯧꯈꯤ꯫ ꯅꯣꯡꯃꯒꯤ ꯆꯥꯛ ꯑꯃ ꯆꯥꯏ, ꯅꯨꯡꯗꯥꯡꯒꯤ ꯆꯥꯏ, ꯑꯌꯨꯛꯀꯤ ꯆꯥꯏ꯫ ꯍꯥꯎꯅꯕ ꯍꯣꯠꯅꯩ꯫ ꯀꯣꯏꯆꯦꯟ ꯆꯦꯜꯂꯤ, ꯍꯥꯎꯅꯕ ꯍꯣꯠꯅꯩ꯫ ꯍꯜꯂꯛꯏ, ꯏꯆꯥꯁꯤꯡ ꯉꯥꯏ, ꯊꯣꯡꯅꯕ ꯍꯣꯠꯅꯩ꯫ ꯕꯠ ꯊꯕꯛ ꯁꯨꯅꯤꯡꯕꯗꯤ ꯇꯝꯕꯤꯌꯣ, ꯅꯨꯡꯁꯤꯌꯦ ꯀꯪꯂꯩꯄꯥꯛ꯫ ꯑꯩꯗꯤ ꯄꯉꯥꯡꯗ ꯉꯥꯡꯕ ꯅꯠꯇꯦ, ꯅꯨꯡꯁꯤꯕꯅꯦ꯫ ꯈꯨꯔꯨꯝꯖꯔꯤ ꯀꯪꯂꯩꯄꯥꯛ꯫ All right, thank you.